ꯄꯣꯊꯥꯕꯤꯔꯣ, ꯔꯤꯖꯥꯏꯟ ꯇꯧꯕꯤꯔꯣ꯫ ꯃꯇꯝ ꯂꯣꯏꯔꯦ꯫ ꯅꯣꯏꯒꯤ ꯀꯣꯛꯇꯨꯒ ꯍꯧꯖꯤꯛꯀꯤ ꯁꯤꯆꯨꯋꯦꯁꯟꯗ, ꯍꯧꯖꯤꯛ ꯇꯧꯔꯤꯕ ꯊꯧꯗꯣꯛꯁꯤꯒꯀꯣ ꯌꯥꯝ ꯆꯥꯟꯅꯗ꯭ꯔꯦ꯫ ꯇꯣꯛꯄꯤꯈ꯭ꯔꯣ, ꯄꯣꯊꯥꯕꯤꯔꯣ꯫ ꯅꯆꯥ ꯅꯁꯨꯁꯤꯡꯗꯨ ꯏꯪꯅ ꯆꯤꯛꯅ ꯅꯨꯡꯉꯥꯏꯅ ꯅꯆꯥ ꯅꯁꯨꯁꯤꯡꯒꯤꯗꯃꯛ ꯄ꯭ꯔꯊꯅꯥ ꯇꯧꯕꯤꯔꯒ ꯅꯌꯨꯝ ꯅꯌꯨꯝꯗ ꯂꯦꯝꯅ ꯄꯣꯊꯥꯕꯤꯕꯗꯨꯅ ꯐꯔꯅꯤ꯫ ꯅꯦꯝꯆꯥ ꯀꯤꯞꯒꯦꯟꯒꯤ ꯃꯤꯅꯥꯏ, ꯅꯦꯝꯆꯥ ꯀꯤꯞꯒꯦꯟꯒ ꯇꯧꯔꯒ ꯑꯃꯤꯠ ꯁꯥꯍꯒ ꯃꯅꯤꯄꯨꯔꯒꯤ CMꯒ ꯇꯧꯔꯒ ꯋꯥꯔꯤ ꯁꯥꯕ ꯀꯥꯟꯗ ꯄꯪꯊꯔꯤꯕꯗꯨ ꯀꯔꯤꯒꯤꯅꯣ? ꯅꯪꯒꯤ ꯅꯥꯒꯥ ꯄ꯭ꯔꯖꯥꯁꯤꯡꯁꯤ ꯀꯣꯝꯗ ꯆꯤꯡꯊꯅꯤꯡꯉꯥꯏ ꯄꯨꯂꯞ ꯀꯣꯝꯗ ꯂꯨꯞꯃꯤꯟꯅꯔꯁꯤ ꯍꯥꯏꯅ ꯇꯧꯔꯤꯕ ꯀꯔꯤꯒꯤꯅꯣ? ꯏꯀꯥꯏꯗꯕ꯭ꯔꯣ? ꯅꯖꯥꯇꯤ ꯅꯐꯨꯔꯨꯞ, ꯅꯖꯥꯇꯤꯒꯤ ꯂꯟ ꯊꯨꯝ ꯄ꯭ꯔꯣꯄꯔꯇꯤ, ꯂꯝ ꯐꯥꯎ ꯉꯥꯛ ꯁꯦꯟꯕꯤꯕ ꯉꯝꯗꯕ ꯂꯤꯗꯔꯁꯤꯡ ꯃꯇꯤꯛ ꯆꯥꯗꯤꯌꯦ꯫ ꯇꯣꯛꯄꯤꯈ꯭ꯔꯣ ꯂꯣꯏꯅꯃꯛ꯫ ꯀꯔꯤ ꯃꯃꯤꯡꯕꯨ ꯀꯧꯕ ꯍꯩꯇꯦꯅꯦ, UNCꯒꯤ ꯄ꯭ꯔꯦꯁꯤꯗꯦꯟꯠꯒꯤ ꯃꯃꯤꯡꯗꯨꯕꯨ ꯂꯣꯔꯒ ꯍꯣꯔꯦ ꯍꯥꯏꯕ꯫ ꯃꯃꯤꯡ ꯁꯛꯇꯥꯗꯨꯒ ꯃꯁꯛꯇꯨꯒ ꯍꯨꯔꯥꯟꯕꯗꯨ ꯑꯗꯨꯝ ꯃꯥꯜꯂꯦꯅꯦ꯫ ꯀꯨꯀꯤ ꯔꯤꯐ꯭ꯌꯨꯖꯤꯁꯤꯡ ꯅꯦꯝꯆꯥ ꯀꯤꯞꯒꯦꯟꯗꯨ ꯀꯌꯥꯝ ꯀꯤꯈ꯭ꯔꯒꯦ ꯅꯣꯏꯅ? ꯀꯨꯀꯤ ꯔꯤꯐ꯭ꯌꯨꯖꯤꯁꯤꯡꯒꯤ ꯃꯊꯤ ꯁꯦꯡꯉꯣ, ꯃꯊꯤ ꯆꯥꯋꯣ꯫ ꯏꯀꯥꯏꯕꯁꯨ ꯈꯪꯗꯕ꯫ ꯅꯦꯝꯆꯥ ꯀꯤꯞꯒꯦꯟ ꯅꯨꯄꯤꯗꯨꯅ ꯂꯣꯏꯅ ꯉꯝꯃꯕꯣ ꯅꯣꯏꯁꯤ? ꯅꯨꯄꯤ ꯀꯔꯤꯁꯨ ꯅꯠꯇꯕ ꯅꯨꯄꯤꯗꯨꯅ꯫ ꯅꯖꯥꯇꯤ ꯅꯐꯨꯔꯨꯞꯇ ꯑꯋꯥꯕ ꯇꯥꯔꯤꯕꯁꯤꯗꯤ ꯅꯦꯝꯆꯥ ꯀꯤꯞꯒꯦꯟꯗꯨꯅ ꯆꯠꯂꯒ ꯍꯪꯕꯤꯈ꯭ꯔꯕ꯭ꯔꯣ? ꯑꯅꯥꯕ ꯌꯦꯡꯕꯤꯈ꯭ꯔꯕꯣ? ꯍꯪꯕꯤꯈ꯭ꯔꯕꯣ? ꯑꯋꯥ ꯅꯨꯡꯉꯥꯏ ꯍꯪꯕꯤꯈ꯭ꯔꯕ꯭ꯔꯣ? ꯁꯔꯨꯛ ꯌꯥꯕꯤꯈ꯭ꯔꯕ꯭ꯔꯣ? ꯏꯀꯥꯏꯕꯁꯨ ꯈꯪꯗꯕ ꯃꯤꯗꯤ ꯉꯝꯃꯒ ꯃꯨꯛꯏꯅꯦ꯫ ꯑꯩꯈꯣꯏꯒꯤ ꯃꯤꯁꯤꯡꯗꯨꯅ ꯅꯦꯝꯆꯥ ꯀꯤꯞꯒꯦꯟꯒꯤ ꯃꯈꯣꯡꯗ ꯂꯣꯏꯅ ꯇꯨꯔꯤꯕ꯫ ꯅꯨꯄꯥꯗꯤ ꯅꯨꯄꯥ ꯊꯣꯛꯅ ꯂꯦꯞꯄꯤꯌꯣ, ꯅꯨꯄꯤꯒꯤ ꯃꯈꯥꯗ ꯂꯩꯕꯤꯒꯅꯨ꯫ ꯅꯨꯄꯤꯒꯤ ꯃꯊꯛꯇ ꯂꯩꯅꯕ ꯉꯝꯅꯤꯡꯉꯥꯏ ꯍꯣꯠꯅꯕꯤꯌꯣ꯫ ꯅꯨꯄꯤꯒꯤ ꯃꯊꯛꯇ ꯋꯥ ꯉꯥꯡꯕꯤꯌꯣ, ꯊꯕꯛ ꯇꯧꯕꯤꯌꯣ, ꯑꯦꯛꯁꯟ ꯇꯧꯕꯤꯌꯣ꯫ ꯅꯦꯝꯆꯥ ꯀꯤꯞꯒꯦꯟꯒꯤ ꯐꯅꯦꯛꯇꯨꯅ ꯂꯣꯏꯅ ꯀꯨꯞꯈ꯭ꯔꯕꯣ, ꯈꯨꯝꯈ꯭ꯔꯕꯣ? ꯏꯀꯥꯏꯕꯁꯨ ꯈꯪꯗꯕ꯫ ꯀꯨꯀꯤꯒꯤ ꯃꯊꯤ ꯃꯆꯨꯝ ꯆꯥꯕꯁꯤꯡ, ꯐꯝꯗꯒꯤ ꯄꯣꯊꯥꯕꯤꯔꯣ, ꯔꯤꯖꯥꯏꯟ ꯇꯧꯕꯤꯔꯣ꯫ ꯃꯇꯝ ꯂꯣꯏꯔꯦ꯫ ꯅꯣꯏꯒꯤ ꯀꯣꯛꯇꯨꯒ ꯍꯧꯖꯤꯛꯀꯤ ꯁꯤꯆꯨꯋꯦꯁꯟꯗ, ꯍꯧꯖꯤꯛ ꯇꯧꯔꯤꯕ ꯊꯧꯗꯣꯛꯁꯤꯒꯀꯣ ꯌꯥꯝ ꯆꯥꯟꯅꯗ꯭ꯔꯦ꯫ ꯇꯣꯛꯄꯤꯈ꯭ꯔꯣ, ꯄꯣꯊꯥꯕꯤꯔꯣ꯫ ꯅꯆꯥ ꯅꯁꯨꯁꯤꯡꯗꯨ ꯏꯪꯅ ꯆꯤꯛꯅ ꯅꯨꯡꯉꯥꯏꯅ ꯅꯆꯥ ꯅꯁꯨꯁꯤꯡꯒꯤꯗꯃꯛ ꯄ꯭ꯔꯊꯅꯥ ꯇꯧꯕꯤꯔꯒ ꯅꯌꯨꯝ ꯅꯌꯨꯝꯗ ꯂꯦꯝꯅ ꯄꯣꯊꯥꯕꯤꯕꯗꯨꯅ ꯐꯔꯅꯤ꯫ ꯅꯠꯇ꯭ꯔꯗꯤ ꯑꯩꯈꯣꯏ ꯅꯥꯒꯥ ꯄ꯭ꯔꯖꯥꯁꯤꯡꯁꯤ ꯅꯣꯏꯒꯤ ꯃꯑꯣꯡ ꯌꯦꯡꯉꯒ ꯁꯥꯎꯕ ꯁꯨꯝ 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 ꯍꯦꯟꯒꯠꯈ꯭ꯔꯅꯤ ꯀꯣ꯫ ꯀꯥꯡꯄꯣꯛꯄꯤ ꯂꯥꯟꯕ ꯌꯥꯔꯣꯏ ꯍꯥꯏꯅ ꯀꯨꯀꯤ ꯔꯤꯐ꯭ꯌꯨꯖꯤꯁꯤꯡꯗꯨ ꯊꯥꯗꯣꯛꯈ꯭ꯔꯁꯤ ꯍꯥꯏꯕ ꯑꯣꯏꯔꯝꯒꯅꯤꯅꯦ꯫ ꯅꯦꯝꯆꯥ ꯀꯤꯞꯒꯦꯟꯒꯤ ꯃꯤꯅꯥꯏ꯫ ꯅꯦꯝꯆꯥ ꯀꯤꯞꯒꯦꯟꯒ ꯇꯧꯔꯒ ꯑꯃꯤꯠ ꯁꯥꯍꯒ ꯃꯅꯤꯄꯨꯔꯒꯤ CMꯒ ꯇꯧꯔꯒ ꯋꯥꯔꯤ ꯁꯥꯕ ꯀꯥꯟꯗ ꯄꯪꯊꯔꯤꯕꯗꯨ ꯀꯔꯤꯒꯤꯅꯣ? ꯅꯪꯒꯤ ꯅꯥꯒꯥ ꯄ꯭ꯔꯖꯥꯁꯤꯡꯁꯤ ꯀꯣꯝꯗ ꯆꯤꯡꯊꯅꯤꯡꯉꯥꯏ ꯄꯨꯂꯞ ꯀꯣꯝꯗ ꯂꯨꯞꯃꯤꯟꯅꯔꯁꯤ ꯍꯥꯏꯅ ꯇꯧꯔꯤꯕ ꯀꯔꯤꯒꯤꯅꯣ? ꯏꯀꯥꯏꯗꯕ꯭ꯔꯣ? ꯅꯖꯥꯇꯤ ꯅꯐꯨꯔꯨꯞ, ꯅꯖꯥꯇꯤꯒꯤ ꯂꯟ ꯊꯨꯝ ꯄ꯭ꯔꯣꯄꯔꯇꯤ, ꯂꯝ ꯐꯥꯎ ꯉꯥꯛ ꯁꯦꯟꯕꯤꯕ ꯉꯝꯗꯕ ꯂꯤꯗꯔꯁꯤꯡ ꯃꯇꯤꯛ ꯆꯥꯗꯤꯌꯦ꯫ ꯇꯣꯛꯄꯤꯈ꯭ꯔꯣ ꯂꯣꯏꯅꯃꯛ꯫ ꯌꯨꯠ ꯍꯩꯁꯤꯡꯕ ꯃꯌꯥꯝ ꯑꯃ, ꯃꯖꯥꯇꯤ ꯅꯨꯡꯁꯤꯕ ꯃꯌꯥꯝ ꯑꯃ ꯊꯣꯛꯈꯤꯁꯅꯨ꯫ ꯅꯣꯏ ꯂꯩꯕꯒꯤ ꯊꯣꯛꯇ꯭ꯔꯤꯕꯅꯤꯅꯦ꯫ ꯅꯣꯏꯕꯨ ꯕꯦꯕꯍꯥꯔ ꯇꯧꯔꯒ, ꯔꯦꯁꯄꯦꯛ ꯇꯧꯔꯒ ꯀꯔꯤ ꯀꯥꯟꯅꯩ? ꯇꯣꯛꯄꯤꯈ꯭ꯔꯣ꯫ ꯏꯀꯥꯏꯕꯁꯨ ꯈꯪꯗꯕ, ꯄꯤꯁꯀꯤ ꯃꯔꯨꯝꯗ ꯅꯣꯏ ꯀꯔꯤ ꯀꯔꯤ ꯊꯕꯛ ꯇꯧꯔꯒ ꯂꯥꯛꯑꯦ ꯍꯥꯏꯕꯁꯤꯗꯤ ꯊꯥꯏꯅꯗꯒꯤ ꯈꯪꯉ ꯂꯥꯛꯈ꯭ꯔꯕꯅꯤꯅꯦ꯫ ꯉꯁꯤꯗꯤ ꯁꯥꯐꯣꯡꯉꯦꯅꯦ꯫ ꯍꯨꯔꯥꯟꯕꯒꯤ ꯇꯔꯥꯅꯤ, ꯃꯄꯨꯒꯤ ꯅꯣꯡꯃ ꯍꯥꯏꯕꯗꯨ ꯉꯁꯤ UNCꯗ ꯇꯥꯔꯦꯅꯦ꯫ ꯃꯩꯕꯨ ꯐꯤꯅ ꯀꯌꯥꯝ ꯀꯨꯏꯅ ꯌꯣꯝꯃꯒ ꯀꯨꯞꯄꯒ ꯊꯝꯕ ꯉꯝꯒꯗꯧꯕꯅꯣ? ꯁꯨꯝ ꯆꯥꯛꯊꯣꯛꯂꯛꯀꯅꯤ, ꯌꯥꯔꯣꯏ꯫ ꯑꯆꯨꯝꯕ ꯇꯧꯗꯕ, ꯑꯆꯨꯝꯕ ꯉꯥꯡꯗꯕ, ꯑꯆꯨꯝꯕ ꯆꯠꯇꯕ ꯍꯥꯏꯕ ꯃꯤꯁꯤꯗꯤ ꯀꯨꯏꯔꯣꯏ, ꯂꯥꯁꯇꯤꯡ ꯑꯣꯏꯔꯣꯏ, ꯄꯣꯠꯂꯣꯏꯗ ꯐꯖꯔꯣꯏ꯫ ꯑꯗꯨꯅ ꯇꯧꯒꯅꯨ꯫ ꯑꯆꯨꯝꯕ ꯇꯧꯁꯤ, ꯑꯆꯨꯝꯕ ꯉꯥꯡꯁꯤ, ꯑꯆꯨꯝꯕꯗ ꯂꯦꯞꯃꯤꯟꯅꯁꯤ꯫ ꯅꯖꯥꯇꯤ ꯅꯐꯨꯔꯨꯞ ꯀꯟꯅꯤꯡꯉꯥꯏ ꯀꯤꯕ ꯂꯩꯇꯅ, ꯍꯟꯕ ꯂꯩꯇꯅ ꯂꯦꯞꯄꯤꯌꯨ꯫ ꯑꯗꯨꯗꯨꯅ ꯅꯖꯥꯇꯤꯁꯤꯡꯅ ꯅꯣꯏꯕꯨ ꯕꯦꯕꯍꯥꯔ ꯇꯧꯕꯤꯒꯅꯤ, ꯁꯤꯡꯊꯥꯅꯕꯤꯒꯅꯤ꯫ ꯑꯗꯨꯒ ꯅꯣꯏꯒꯤ ꯗꯤꯁꯤꯁꯟ, ꯀꯨꯀꯤ 14 ꯊꯥꯗꯣꯛꯀꯅꯤ ꯍꯥꯏꯅ ꯏꯈꯤꯕ, ꯁꯣꯏ ꯇꯧꯈꯤꯕ ꯗꯤꯁꯤꯁꯟꯗꯨ ꯋꯤꯗ꯭ꯔꯣ ꯇꯧꯕꯤꯌꯨ ꯀꯣ꯫ ꯑꯗꯨꯗꯨ ꯍꯟꯗꯣꯛꯄꯤꯌꯨ꯫ ꯅꯠꯇ꯭ꯔꯤ ꯐꯥꯎꯗꯤ ꯑꯩꯈꯣꯏ ꯅꯥꯒꯥ ꯄ꯭ꯔꯖꯥꯁꯤꯡꯒꯤ ꯑꯁꯥꯎꯕꯁꯤ ꯐꯥꯊꯕ ꯁꯨꯛꯉꯝ ꯉꯝꯃꯔꯣꯏꯀꯣ꯫ ꯑꯗꯨ ꯑꯊꯨꯕ ꯃꯇꯝꯗ ꯍꯟꯗꯣꯛꯄꯤꯌꯨ, ꯋꯤꯗ꯭ꯔꯣ ꯇꯧꯕꯤꯌꯨꯀꯣ꯫ ꯑꯗꯨꯒ NPOꯒꯤ ꯄ꯭ꯔꯦꯁꯤꯗꯦꯟ, ꯅꯪꯁꯨ ꯃꯇꯝ ꯂꯣꯏꯔꯦ, ꯂꯤꯔꯦ, ꯍꯅꯨꯔꯦ꯫ ꯑꯁꯨꯛ ꯆꯥꯎꯈꯠꯂꯕ ꯃꯇꯝꯁꯤꯗ ꯅꯣꯏꯅ ꯂꯤꯗꯔ ꯑꯣꯏꯕꯁꯤ ꯃꯇꯤꯛ ꯆꯥꯗꯦ ꯍꯥꯏꯕꯁꯤ ꯅꯁꯥꯅ ꯈꯪꯗ꯭ꯔꯤꯕ, ꯅꯁꯥꯅ ꯈꯪꯅ ꯔꯤꯖꯥꯏꯟ ꯇꯧꯗ꯭ꯔꯤꯕꯁꯤ ꯀꯔꯤꯒꯤꯅꯣ? ꯄꯣꯊꯥꯐꯝꯗꯒꯤ ꯄꯣꯊꯥꯗ꯭ꯔꯕꯁꯤ ꯀꯔꯤꯒꯤꯅꯣ? ꯅꯍꯥꯟ NPOꯅ ꯁꯤꯜꯂꯒ ꯏꯝꯐꯥꯜꯗ ꯔꯦꯂꯤ ꯆꯠꯂꯦꯀꯣ, ꯄ꯭ꯔꯣꯇꯦꯁ ꯆꯠꯂꯦ꯫ ꯌꯥꯝ ꯇꯥꯡꯅ ꯐꯪꯕ, ꯃꯅꯤꯄꯨꯔꯗ ꯑꯍꯥꯟꯕꯁꯨ ꯑꯣꯏꯔꯝꯒꯅꯤ ꯍꯥꯏꯅ ꯍꯥꯏꯅꯩ ꯂꯤꯗꯔꯁꯤꯡꯅ꯫ ꯃꯩꯇꯩ ꯌꯦꯜꯍꯧꯃꯤ ꯏꯆꯤꯟ ꯏꯅꯥꯎꯁꯤꯡꯒ, ꯄꯥꯡꯒꯜ ꯏꯆꯤꯟ ꯏꯅꯥꯎꯁꯤꯡꯒ, ꯅꯥꯒꯥ ꯏꯆꯤꯟ ꯏꯅꯥꯎꯁꯤꯡꯒ ꯄꯨꯟꯅ ꯄ꯭ꯔꯣꯇꯦꯁ ꯇꯧꯃꯤꯟꯅꯕ ꯑꯍꯥꯟꯕ ꯑꯣꯏꯔꯝꯒꯅꯤ ꯍꯥꯏꯅ ꯍꯥꯏꯅꯩꯌꯦꯀꯣ꯫ ꯇꯥꯡꯅ ꯐꯪꯖꯕ ꯃꯤꯀꯨꯞ꯫ ꯏꯁꯥꯒꯤ ꯏꯖꯥꯇꯤ ꯏꯔꯝꯗꯝ ꯃꯅꯤꯄꯨꯔ ꯀꯟꯗꯕ ꯌꯥꯗꯦ ꯍꯥꯏꯅ ꯊꯣꯛꯄꯤꯔꯛꯏꯕ ꯃꯤꯌꯥꯝꯗꯨ ꯐ꯭ꯂꯣꯞ ꯇꯥꯍꯟꯕꯗꯨ ꯀꯅꯥꯅ? NPOꯒꯤ ꯄ꯭ꯔꯦꯁꯤꯗꯦꯟꯗꯨꯅ ꯀꯣ꯫ ꯑꯗꯨꯁꯨ ꯑꯩꯈꯣꯏꯒꯤ ꯌꯥꯝ ꯃꯃꯤꯡ ꯆꯠꯈ꯭ꯔꯕ, ꯃꯔꯝꯗꯝ ꯅꯨꯡꯁꯤꯈ꯭ꯔꯕ ꯊꯪꯒꯥꯜ ꯖꯦꯅꯦꯔꯦꯜꯒꯤ ꯁ꯭ꯇꯦꯆꯨ ꯃꯃꯥꯡꯗꯨꯗ ꯀꯣ, ꯏꯀꯥꯏꯕꯁꯨ ꯈꯪꯗꯕ꯫ ꯑꯩꯈꯣꯏꯒꯤ ꯄ꯭ꯔꯣꯇꯦꯁ ꯇꯧꯔꯦ, ꯔꯦꯂꯤ ꯆꯠꯂꯦ꯫ ꯆꯠꯄ ꯃꯇꯝꯗ ꯑꯩꯈꯣꯏ ꯄ꯭ꯔꯖꯥꯁꯤꯡꯗꯤ ꯆꯪꯕ ꯌꯥꯔꯣꯏꯅ ꯁꯤꯐꯥꯏꯁꯤꯡꯅ ꯀꯣꯅꯨꯡ ꯃꯃꯥꯡꯗꯨꯗ, ꯍꯧꯖꯤꯛꯀꯤ ꯊꯪꯒꯥꯜ ꯖꯦꯅꯦꯔꯦꯜꯒꯤ ꯁ꯭ꯇꯦꯆꯨ ꯃꯃꯥꯡꯗꯨꯗ ꯑꯩꯈꯣꯏꯁꯤ ꯊꯠꯂꯒ ꯊꯝꯃꯦ꯫ ꯃꯣꯏ ꯃꯤ ꯅꯤꯄꯥꯟ ꯃꯦꯃꯣꯔꯦꯟꯗꯝ ꯄꯤꯁꯟꯕ ꯆꯪꯈ꯭ꯔꯦ, CM ꯎꯅꯕ ꯆꯪꯈ꯭ꯔꯦ꯫ ꯊꯣꯛꯂꯛꯑꯒ CMꯅ ꯁꯨꯃꯥꯏꯅ ꯍꯥꯏꯌꯦ, ꯄꯥꯎꯁꯨ ꯐꯖꯅ ꯇꯝꯕ ꯍꯩꯇꯦ꯫ ꯂꯥꯏꯂꯣꯟ ꯕꯥꯏꯐꯩ ꯈꯨꯟꯒꯤ ꯃꯤꯁꯤꯡꯗꯨ ꯐꯥꯕ ꯍꯧꯔꯦ, ꯑꯦꯛꯁꯟ ꯂꯧꯕ ꯍꯧꯔꯦ ꯍꯥꯏꯅ ꯍꯥꯏꯌꯦ CMꯅ꯫ ꯑꯗꯨꯒ ꯅꯣꯏ ꯍꯦꯛ ꯊꯣꯛꯈ꯭ꯔꯒ ꯑꯩ ꯁꯦꯟꯇꯔꯗ ꯐꯣꯟ ꯇꯧꯔꯅꯤ, ꯅꯦꯝꯆꯥ ꯀꯤꯞꯒꯦꯟꯗꯨ ꯗꯤꯄꯨꯇꯤ CMꯗꯒꯤ ꯐꯝꯗꯒꯤ ꯂꯧꯊꯣꯛꯅꯕ ꯍꯥꯏꯅ ꯍꯥꯏꯔꯦ꯫ ꯑꯗꯨꯁꯨ ꯊꯥꯖꯔꯦ ꯍꯥꯏ꯫ ꯑꯗꯨꯒ ꯅꯥꯒꯥ ꯇꯔꯨꯛ ꯐꯥꯈꯤꯕꯗꯨꯁꯨ ꯅꯨꯃꯤꯠ 2-3 ꯉꯥꯏꯕꯤꯔꯣ, ꯑꯩꯈꯣꯏ ꯑꯦꯛꯁꯟ ꯂꯧꯕ ꯍꯧꯔꯕꯅꯤ ꯍꯥꯏꯅ ꯍꯥꯏꯔꯦ ꯍꯥꯏꯅ ꯑꯗꯨꯗꯨ ꯊꯥꯖꯔ ꯊꯣꯛꯂꯛꯄ꯫ ꯑꯗꯨꯗ ꯄ꯭ꯔꯖꯥꯁꯤꯡꯅ, ꯈꯣꯏꯁꯥꯎꯅꯔꯕ ꯄ꯭ꯔꯖꯥꯁꯤꯡꯅ, ꯄꯦꯟꯗꯕ ꯄ꯭ꯔꯖꯥꯁꯤꯡꯅ ꯌꯥꯅꯤꯡꯗꯦ ꯍꯥꯏꯅ ꯂꯥꯎꯔꯛꯄ ꯃꯇꯝꯗ, ꯁꯤꯐꯥꯏꯁꯤꯡ ꯀꯤꯕ꯭ꯔꯥ, ꯀꯨꯀꯤ ꯀꯤꯕ꯭ꯔꯥ, CM ꯀꯤꯕ꯭ꯔꯥ ꯈꯪꯗꯦ, ꯑꯃꯤꯠ ꯁꯥꯍ ꯀꯤꯕ꯭ꯔꯥ ꯈꯪꯗꯦ, ꯋꯥ ꯐꯥꯎ, ꯄꯥꯎ ꯐꯥꯎ ꯇꯝꯕ ꯍꯩꯇꯦ꯫ ꯃꯈꯣꯡꯗꯣ ꯊꯛ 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 ꯅꯤꯛꯑꯒ ꯂꯩꯌꯦ꯫ ꯁꯤꯕꯨ ꯂꯤꯗꯔꯅꯦ ꯍꯥꯏꯌꯦ, ꯑꯩꯈꯣꯏꯒꯤ ꯂꯤꯗꯔꯅꯦ ꯍꯥꯏꯌꯦ꯫ ꯁꯤꯅꯕꯨ ꯑꯇꯣꯞꯄ ꯖꯥꯇꯤꯅ ꯀꯔꯝꯍꯥꯏꯅ ꯀꯤꯕꯤꯒꯗꯧꯕ? ꯑꯇꯣꯞꯄ ꯑꯆꯧ ꯑꯁꯥꯡꯁꯤꯡꯅ ꯀꯔꯝꯍꯥꯏꯅ ꯀꯤꯕꯤꯒꯗꯧꯕ? ꯋꯥ ꯉꯥꯡꯕ ꯐꯥꯎ ꯃꯈꯣꯡ ꯃꯈꯨꯠ ꯊꯛ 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 ꯅꯤꯛꯂꯒ ꯂꯩꯕ ꯂꯤꯗꯔꯗꯨꯕꯨ ꯄ꯭ꯔꯦꯁꯤꯗꯦꯟꯠꯅꯤ ꯍꯥꯏꯔꯤꯌꯦ꯫ ꯑꯗꯨꯗꯒꯤ ꯈꯣꯏꯁꯥꯎꯅꯕ ꯄ꯭ꯔꯖꯥ ꯃꯌꯥꯝꯁꯤꯅ ꯂꯥꯎꯔꯛꯄ ꯃꯇꯝꯗ ꯃꯣꯏ ꯃꯊꯪ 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 ꯃꯔꯤ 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 ꯃꯥꯡꯈ꯭ꯔꯕꯗꯨ, ꯏꯀꯥꯏꯕꯁꯨ ꯈꯪꯗꯕ ꯐ꯭ꯂꯣꯞ ꯇꯥꯍꯟꯕꯗꯨ ꯅꯣꯏꯅꯅꯤꯅꯦ ꯑꯗꯨꯁꯨ꯫ ꯑꯗꯨꯅ ꯑꯩꯅ ꯅꯥꯒꯥ ꯄ꯭ꯔꯖꯥ ꯃꯌꯥꯝꯁꯤꯗꯀꯣ, ꯂꯤꯗꯔ ꯃꯌꯥꯝꯁꯤꯗ ꯑꯦꯄꯤꯜ ꯇꯧꯅꯤꯡꯕꯗꯤ, ꯑꯩꯈꯣꯏꯒꯤ ꯂꯤꯗꯔꯁꯤꯞꯁꯤ ꯍꯣꯡꯗꯣꯛꯄꯤꯌꯨ ꯀꯣ, ꯁꯤꯟꯗꯣꯛꯄꯤꯌꯨ꯫ ꯁꯤ ꯁꯤꯟꯗ꯭ꯔꯤ ꯐꯥꯎꯗꯤ ꯑꯩꯈꯣꯏ ꯅꯥꯒꯥꯁꯤꯡꯁꯤ ꯀꯣꯝꯗ, ꯃꯣꯏꯅ ꯆꯤꯡꯊꯕ ꯀꯣꯝꯗ ꯑꯩꯈꯣꯏ ꯑꯗꯨꯝ ꯃꯥꯡꯃꯤꯟꯅꯔ ꯇꯣꯛꯈ꯭ꯔꯅꯤ꯫ ꯑꯗꯨꯅ ꯂꯤꯗꯔꯁꯤꯞꯁꯤ ꯍꯣꯡꯗꯣꯛꯄꯤꯌꯨ꯫ ꯌꯨꯠ ꯊꯧꯅꯥ ꯂꯩꯔꯤꯕ, ꯃꯔꯤꯡꯖꯦꯜ ꯂꯩꯕ, ꯃꯖꯥꯇꯤ ꯃꯐꯨꯔꯨꯞ ꯅꯨꯡꯁꯤꯕ ꯌꯨꯠ ꯂꯤꯗꯔꯁꯤꯡ ꯊꯣꯛꯄꯤꯔꯛꯎ ꯀꯣ꯫ ꯑꯩꯈꯣꯏ ꯅꯥꯒꯥ ꯄ꯭ꯔꯖꯥ ꯃꯌꯥꯝ ꯑꯃ ꯂꯩꯔꯤꯁꯤꯗꯤ꯫